ꯇꯧꯗꯦꯕ꯫ ꯀꯅꯥꯒꯨꯝꯕ ꯅꯨꯄꯤ ꯑꯃ ꯆꯦꯜꯂꯨꯕꯒꯤ ꯑꯣꯏꯔꯒꯗꯤ ꯃꯈꯣꯡꯗ ꯀꯥꯞꯄꯦ, ꯑꯗꯨ ꯇꯧꯔꯦ ꯍꯥꯏꯅꯦꯕ꯫ ꯉꯁꯤ ꯂꯩꯕꯥꯛ ꯀꯟꯗꯣꯔꯤꯕ ꯂꯩꯕꯥꯛꯁꯤꯅ ꯀꯥꯏꯔꯛꯄ ꯃꯇꯝꯗꯗꯤ ꯀꯅꯥꯒꯨꯝꯕ ꯑꯃꯅ ꯑꯗꯨꯒꯤ ꯃꯊꯛꯇ ꯍꯥꯏꯔꯤꯕꯗꯣ ꯊꯨꯒꯥꯏꯕ ꯌꯥꯔꯣꯏ ꯍꯥꯏꯕꯁꯦ ꯀꯅꯥꯝ ꯍꯥꯏꯗꯦꯕ꯫ ꯀꯔꯤꯒꯤꯅꯣꯁꯦ? ꯑꯩ ꯍꯪꯅꯤꯡꯉꯦꯕꯁꯦ, ꯀꯔꯤꯒꯤꯅꯣꯕ? ꯈꯪꯗ꯭ꯔꯦꯕ ꯍꯧꯖꯤꯛꯁꯦ꯫ ꯃꯅꯤꯄꯨꯔꯁꯦ ꯑꯩꯈꯣꯏꯅ ꯍꯥꯏꯁꯤꯅꯤ, ꯁꯦꯟꯇꯔ ꯌꯥꯎꯗ꯭ꯔꯁꯨ ꯑꯩꯈꯣꯏ ꯃꯁꯦꯟ ꯑꯗꯨꯝ ꯄꯨꯛꯊꯨꯗ ꯊꯨꯒꯥꯏꯅꯗꯣꯔꯦꯕ꯫ ꯃꯔꯝꯗꯤ ꯃꯥꯒꯤ ꯃꯥꯒꯤ ꯄꯣꯝ, ꯃꯥꯏ ꯃꯥꯒꯤ ꯋꯥꯈꯜ ꯑꯦꯖꯦꯟꯗꯥꯗ ꯆꯪꯁꯤꯜꯂꯛꯑꯦꯕ꯫ ꯂꯩꯕꯥꯛ ꯃꯅꯤꯄꯨꯔ ꯍꯥꯏꯕꯁꯤ ꯀꯟꯁꯤ ꯍꯥꯏꯅꯔꯤꯕ ꯑꯩꯈꯣꯏꯅ ꯐꯨꯔꯨꯞꯇ ꯀꯨꯝꯊꯔꯛꯑꯦꯕ꯫ ꯀꯔꯤꯒꯤꯅꯣꯕꯁꯦ? ꯁꯤ ꯀꯔꯤꯒꯤ ꯀꯨꯝꯊꯔꯛꯏꯅꯣꯕ? ꯃꯊꯧ ꯇꯥꯔꯤꯁꯤ ꯃꯅꯤꯄꯨꯔ ꯀꯟꯁꯤ ꯍꯥꯏꯕ ꯅꯠꯇ꯭ꯔꯣ ꯑꯩꯈꯣꯏꯅ ꯍꯥꯏꯅꯩꯁꯦ? ꯑꯃꯁꯨ ꯊꯣꯛꯂꯛꯁꯤꯅꯤ, ꯃꯅꯤꯄꯨꯔ ꯀꯟꯁꯤ, ꯏꯃꯥ ꯂꯩꯕꯥꯛꯅ ꯌꯥꯏꯐꯔꯦ ꯍꯥꯏꯅꯤ꯫ ꯀꯗꯥꯏꯗ ꯌꯥꯏꯐꯔꯤ? ꯏꯃꯥ ꯂꯩꯕꯥꯛꯇꯨ ꯑꯣ ꯈꯣꯡꯉꯩ ꯀꯞꯄꯦ ꯅꯣꯏ ꯃꯌꯥꯝꯁꯨ ꯄꯣꯛꯎꯕꯒꯤꯅ꯫ ꯁꯤꯒꯤ ꯂꯤꯂꯣꯡꯒꯤ MLAꯁꯨ ꯉꯥꯏꯔꯦ, ꯋꯥꯍꯩ ꯑꯝꯇ ꯍꯥꯏꯗꯦ, ꯂꯩꯕꯥꯛꯀꯤꯗꯃꯛꯇ ꯂꯧꯕꯤꯗꯦ꯫ ꯑꯗꯨꯅ ꯇꯥꯛꯄꯗꯤ ꯂꯩꯔꯤꯕ ꯑꯩꯈꯣꯏꯅ ꯐꯝꯍꯜꯂꯤꯕ 60ꯁꯦ ꯅꯥꯇꯩ ꯆꯥꯗꯕ ꯉꯥꯛꯇ ꯑꯣꯏꯔꯦ꯫ ꯑꯗꯨꯅ 2027 ꯂꯥꯛꯄꯁꯤꯗꯗꯤ ꯏꯔꯝꯗꯝ ꯅꯨꯡꯁꯤꯕ, ꯃꯇꯝꯗꯨꯒꯤ ꯑꯂꯤꯃꯨꯗꯤꯟ ꯑꯣꯏꯕ, ꯃꯇꯝꯗꯨꯒꯤ ꯑꯩꯈꯣꯏꯒꯤ ꯑꯊꯧꯕ ꯃꯌꯥꯝ ꯑꯣꯏꯈꯤꯕꯗꯣ, ꯑꯗꯨꯒꯨꯝꯕ ꯑꯃ ꯊꯥꯒꯠꯄ ꯑꯃ ꯃꯊꯧ ꯇꯥꯏꯌꯦꯕ꯫ ꯑꯩꯒꯤ ꯋꯥ ꯅꯠꯇꯦ꯫ ꯋꯥꯗꯗꯤ Idea of Manipur, Idea of Manipur, on groundꯗꯗꯤ idea of Manipur ꯂꯩꯇꯦ ꯍꯥꯏꯕꯁꯤꯃꯁꯨ ꯑꯩ ꯍꯥꯏꯔꯝꯒꯦꯕ꯫ ꯃꯔꯝꯗꯤ ꯉꯁꯤ ꯊꯦꯡꯅꯔꯤꯕ ꯄꯣꯠ ꯉꯁꯤꯅꯦ, ꯅꯦꯁꯅꯦꯜ ꯍꯥꯏꯋꯦꯁꯦ ꯆꯠꯍꯟꯕ ꯌꯥꯗ꯭ꯔꯦ, ꯔꯤꯂꯤꯖꯟ ꯃꯌꯥꯝ ꯂꯩꯕꯗ ꯐꯨꯔꯨꯞ ꯑꯃ ꯆꯠꯍꯟꯕ ꯌꯥꯗ꯭ꯔꯦ꯫ ꯑꯗꯨꯕꯨ ꯐꯨꯔꯨꯞ ꯃꯌꯥꯝꯅꯁꯨ ꯈꯣꯜꯂꯥꯎ ꯂꯥꯎꯕꯤꯔꯛꯇꯦꯕ꯫ ꯃꯁꯤꯗꯤ ꯗꯤꯃꯣꯀ꯭ꯔꯦꯁꯤ ꯔꯥꯏꯠꯅꯤ, ꯃꯁꯤꯒꯤ ꯍꯥꯏꯔꯤꯕ ꯀꯝꯃꯨꯅꯤꯇꯤ ꯑꯃꯁꯦ ꯀꯩꯗꯧꯕꯩ ꯆꯠꯍꯟꯗꯣꯏꯅꯣ ꯍꯥꯏꯕ ꯚꯣꯏꯁ ꯑꯃꯠꯇꯁꯨ ꯊꯣꯛꯄꯤꯔꯛꯇꯦꯕ꯫ ꯃꯁꯤ ꯑꯩꯒꯤ ꯊꯃꯣꯏꯅ ꯄꯦꯟꯗꯦꯕ꯫ ꯑꯗꯨꯁꯤꯡꯅ ꯇꯥꯛꯄꯤꯈꯤꯕ ꯃꯌꯥꯝꯗꯣ, ꯑꯩꯈꯣꯏ ꯃꯅꯤꯄꯨꯔ ꯀꯟꯁꯤ ꯍꯥꯏꯕ ꯇꯥꯔꯒꯗꯤ ꯃꯅꯤꯄꯨꯔꯕꯨ ꯊꯨꯒꯥꯏꯒꯦꯅ ꯆꯪꯉꯛꯄ ꯃꯤꯄꯨꯝ ꯈꯨꯗꯤꯡꯃꯛꯇꯣ ꯑꯩꯈꯣꯏꯅ ꯉꯁꯤ ꯂꯩꯔꯤꯕ ꯔꯤꯂꯤꯖꯟ ꯈꯨꯗꯤꯡꯃꯛꯅ ꯃꯥꯟꯅꯔꯒ ꯊꯦꯡꯅꯒꯗꯕꯅꯦꯕ꯫ ꯑꯗꯨꯕꯨ ꯉꯁꯤ ꯑꯦꯇꯦꯛ ꯑꯣꯏꯅ ꯇꯧꯔꯛꯏꯕ ꯃꯩꯇꯩꯗ ꯇꯧꯔꯛꯄ ꯈꯨꯗꯤꯡꯃꯛꯁꯦ, ꯁꯤꯁꯨ ꯇꯁꯦꯡꯅ ꯑꯣꯟ ꯒ꯭ꯔꯥꯎꯟ, ꯑꯣꯟ ꯐ꯭ꯂꯣꯔ ꯌꯥꯎꯃꯤꯟꯅꯔꯀꯥꯟꯗ ꯃꯩꯇꯩꯗ ꯇꯧꯕ ꯅꯠꯇꯦ꯫ ꯗꯤꯃꯥꯟꯗꯤ ꯁꯦꯄꯔꯦꯠ ꯍꯥꯏ ꯅꯠꯇ꯭ꯔꯣ? ꯁꯦꯄꯔꯦꯠꯁꯦ ꯃꯩꯇꯩꯗ ꯄꯤꯌꯨ ꯍꯥꯏꯕꯗꯤ ꯅꯠꯇꯦꯕ꯫ ꯑꯗꯨꯕꯨ ꯃꯩꯇꯩꯗ ꯈꯨꯠꯂꯥꯏ ꯑꯣꯏꯅ ꯁꯤꯖꯤꯟꯅꯕ ꯃꯇꯝꯗ ꯉꯁꯤ ꯑꯩꯈꯣꯏ ꯏꯟꯗꯤꯖꯤꯅꯁꯅꯤ, ꯏꯟꯗꯤꯖꯤꯅꯁ ꯅꯠꯇꯦ, ꯑꯗꯨ ꯑꯗꯥ ꯍꯥꯏꯔꯤꯕ ꯃꯌꯥꯝꯁꯤꯅ ꯃꯅꯤꯄꯨꯔ ꯅꯨꯡꯁꯤꯕ ꯇꯥꯔꯗꯤ ꯃꯁꯤ ꯆꯞ ꯃꯥꯟꯅꯅ ꯃꯥꯌꯣꯛꯅꯃꯤꯟꯅꯕ ꯑꯃ ꯊꯣꯛꯇ꯭ꯔꯣ? ꯍꯧꯖꯤꯛ ꯍꯧꯖꯤꯛ ꯏꯟꯈꯠꯂꯛꯏꯕ ꯌꯨꯠꯁꯤꯡꯗꯅꯦ ꯑꯩꯅ ꯀꯟꯅ ꯍꯥꯏꯁꯦ, ꯑꯩꯈꯣꯏꯒꯤ ꯌꯨꯠ ꯈꯨꯗꯤꯡꯃꯛꯇꯅꯤ ꯍꯧꯖꯤꯛ ꯌꯥꯝ ꯀꯟꯅ ꯐꯥꯁ ꯇꯥꯟꯅꯔꯤꯕ꯫ ꯀꯃꯦꯟꯗꯅ ꯃꯔꯣꯜ ꯑꯃ, ꯑꯃꯗꯅ ꯃꯔꯣꯜ ꯑꯃ꯫ ꯑꯗꯨꯏ ꯄꯣꯠꯇꯨꯅꯅꯦ ꯂꯩꯕꯥꯛꯀꯤꯗꯃꯛꯇ ꯀꯩꯗꯧꯁꯤꯒꯦꯅ ꯀꯣꯛ ꯊꯥꯗꯧ, ꯑꯗꯨꯅ ꯈ꯭ꯋꯥꯏꯗꯩ ꯕꯦꯁ ꯑꯣꯏꯅꯤ꯫ ꯃꯤꯒꯤꯗꯤ ꯀꯅꯥ ꯀꯩꯀꯩ ꯍꯨꯟꯅꯔꯛꯀꯦ? ꯀꯅꯥꯝ ꯍꯨꯟꯅꯗꯦ꯫ ꯐꯒꯦꯔꯥ ꯐꯔꯣꯏꯒꯦꯔꯥ ꯌꯨꯅꯤꯇꯤ ꯑꯗꯨꯝ ꯑꯣꯏꯗꯨꯅꯤ꯫ ꯍꯟꯗꯛ ꯑꯪꯀꯜ ꯃꯨꯏꯕꯥ ꯂꯥꯛꯑꯝꯕ ꯃꯌꯥꯝ ꯌꯨꯅꯤꯇꯤ ꯑꯣꯏꯅ ꯇꯧꯋꯤꯗꯨꯅꯤ꯫ ꯃꯤꯒꯤꯗꯤ ꯌꯦꯡꯉꯣꯕ, ꯑꯩꯈꯣꯏꯗꯤ ꯀꯩꯅꯣ? ꯂꯩꯃꯤꯟꯅꯩꯁꯨ ꯍꯥꯏ, ꯑꯩꯈꯣꯏ ꯅꯤꯉꯣꯜ ꯃꯆꯥ ꯄꯤꯄꯥ ꯃꯆꯥꯅꯦꯁꯨ ꯍꯥꯏꯅꯩ, ꯑꯗꯨꯒ ꯁꯤꯗꯩꯁꯤꯗ ꯀꯔꯤꯅꯣꯕ ꯑꯩꯈꯣꯏꯅ ꯀꯨꯝꯊꯔꯛꯏꯕ ꯀꯣꯡꯁꯦ? ꯀꯔꯤꯅꯣꯕ? ꯁꯤꯅꯦꯕ ꯑꯩꯅ ꯌꯥꯝ ꯀꯟꯅ ꯍꯥꯏꯅꯤꯡꯉꯤꯁꯦ꯫ ꯑꯗꯨꯅ ꯑꯩꯅ ꯍꯥꯏꯖꯒꯗꯕꯗꯤ ꯀꯩꯝꯇ ꯍꯥꯏꯅꯤꯡꯉꯥꯏ ꯂꯩꯇꯦ꯫ ꯃꯅꯤꯄꯨꯔ ꯀꯟꯁꯦ ꯍꯥꯏꯇꯥꯔꯒꯗꯤ ꯃꯅꯤꯄꯨꯔꯒꯤ ꯋꯥꯈꯜ ꯈꯟꯕ, ꯇꯨꯡꯗ ꯌꯦꯠꯄ ꯊꯥꯡꯁꯤꯡꯗꯣ ꯊꯝꯃꯝꯃꯒ ꯃꯅꯤꯄꯨꯔ ꯑꯃꯨꯛꯇꯪꯗꯤ ꯏꯃꯥ ꯂꯩꯕꯥꯛ ꯃꯇꯝꯗꯨꯒꯤ ꯑꯍꯜꯁꯤꯡꯒꯤ ꯍꯤꯁꯇ꯭ꯔꯤ ꯈꯪꯉꯤꯕꯗꯣ ꯃꯗꯨꯒꯤ ꯈꯣꯡ ꯊꯥꯡꯖꯟꯕ ꯑꯃꯁꯨ ꯃꯊꯧ ꯇꯥꯏꯌꯦꯕ꯫ ꯈꯣꯡꯗꯤ ꯁꯨꯖꯥꯗ ꯑꯩꯍꯥꯛꯅ ꯈꯨꯔꯨꯝꯖꯔꯤ꯫ ꯑꯩꯁꯦ ꯊꯣꯏꯗꯣꯛꯅ ꯌꯥꯝꯅ ꯀꯟꯅ, ꯑꯩꯗꯤ ꯁ꯭ꯀꯣꯂꯔꯁꯨ ꯅꯠꯆꯗꯦ, ꯃꯔꯝꯗꯤ ꯑꯩꯉꯣꯟꯗ ꯍꯪꯈꯤꯕ ꯑꯃ ꯂꯩ, ꯏꯃꯥ ꯑꯃꯅ ꯁ꯭ꯀꯣꯂꯔꯁꯨ ꯅꯠꯇꯅ ꯑꯗꯨꯒꯨꯝꯕ ꯋꯥꯍꯩ ꯋꯥꯇꯥ ꯍꯥꯏꯕꯤꯔꯤꯕ ꯀꯔꯤꯒꯤꯅꯣ ꯍꯥꯏꯕ ꯏꯆꯥ ꯑꯃꯅ ꯐꯦꯁꯕꯨꯛꯇ ꯀꯩꯗ ꯍꯪꯈꯤ꯫ ꯑꯗꯨꯕꯨ ꯑꯩꯅ ꯉꯁꯤ ꯑꯩꯈꯣꯏꯒꯤ ꯏꯔꯝꯗꯝꯒꯤꯗꯃꯛꯇ ꯉꯁꯤ ꯄꯨꯜꯂꯤꯕ ꯃꯤꯐꯝ ꯑꯁꯤꯗ ꯑꯩꯈꯣꯏꯒꯤ ꯑꯣꯖꯥꯁꯤꯡꯅ ꯇꯥꯛꯄꯤꯈꯤꯕ ꯃꯌꯥꯝ ꯑꯃꯁꯨ ꯇꯥꯕꯤꯔꯝꯃꯅꯤ, ꯑꯗꯨꯒ ꯑꯩꯈꯣꯏꯒꯤ ꯄꯥꯕꯨꯡꯅ ꯍꯥꯏꯕꯤꯕ, ꯂꯣꯏꯅꯃꯛꯅ ꯍꯥꯏꯕꯤꯕ ꯃꯌꯥꯝ ꯇꯥꯕꯤꯔꯝꯃꯅꯤ꯫ ꯑꯗꯨꯒ ꯏꯆꯥꯒꯤ ꯃꯐꯝꯗꯁꯨ ꯍꯥꯏꯅꯤꯡꯕꯁꯦ, ꯇꯁꯦꯡꯅ ꯑꯩꯈꯣꯏꯅ ꯍꯧꯖꯤꯛ ꯍꯥꯏꯔꯛꯄ ꯃꯇꯝꯗ ꯏꯃꯥ ꯂꯩꯕꯥꯛ ꯃꯅꯤꯄꯨꯔ ꯍꯥꯏꯕꯅꯦꯕ, ꯏꯄꯥ ꯂꯩꯕꯥꯛ ꯃꯅꯤꯄꯨꯔ ꯍꯥꯏꯗꯕꯅꯦꯕꯀꯣ꯫ ꯑꯗꯨꯅ ꯃꯔꯝ ꯂꯣꯏꯔꯒ ꯑꯩꯁꯨ ꯃꯃꯥ ꯑꯃ ꯑꯣꯏꯕꯅꯤꯅ ꯏꯔꯝꯗꯝ ꯏꯃꯥꯒꯤꯗꯃꯛꯇ ꯍꯥꯏꯗꯅ ꯃꯇꯝꯗꯨꯗ ꯑꯩꯅ ꯋꯥꯍꯩ ꯈꯔ ꯍꯥꯏꯈꯤꯕꯅꯤ꯫ ꯍꯣꯏ, ꯑꯩ ꯌꯥꯝ ꯍꯩꯇꯦ, ꯏꯆꯥꯅ ꯍꯦꯟꯅ ꯍꯩꯔꯝꯒꯅꯤ, ꯑꯗꯨꯕꯨ ꯏꯆꯥꯅ ꯍꯥꯏꯔꯤꯕ ꯄꯣꯠꯇꯣ ꯑꯗꯨꯗ ꯂꯧꯁꯤꯟꯕ ꯌꯥꯕ ꯑꯃꯁꯨ ꯌꯥꯎꯏ꯫ ꯑꯗꯨꯕꯨ ꯑꯩꯅ ꯊꯣꯛꯈꯤꯕ ꯋꯥꯍꯩꯗꯨꯗꯤ ꯃꯃꯥ ꯑꯃ ꯑꯣꯏꯕꯒꯤ ꯉꯁꯤ ꯑꯩꯈꯣꯏꯅ ꯅꯨꯡꯁꯤꯔꯤꯕ ꯀꯪꯂꯩ ꯏꯃꯥ ꯍꯥꯏꯔꯤꯕ, ꯑꯩꯈꯣꯏ ꯃꯅꯤꯄꯨꯔ ꯏꯃꯥ ꯍꯥꯏꯔꯤꯕ ꯏꯃꯥꯁꯤꯒꯤꯗꯃꯛꯇ ꯃꯃꯥ ꯑꯃ ꯑꯣꯏꯕꯒꯤ ꯋꯥꯍꯩꯗ ꯍꯥꯏꯕꯅꯤ꯫ ꯑꯩꯅ ꯍꯥꯏꯔꯤꯕ ꯄꯣꯠꯇꯨꯗ ꯀꯩꯁꯨ ꯑꯀꯥꯏꯕ ꯌꯥꯎꯗꯦꯅ ꯈꯜꯂꯤ꯫ ꯃꯔꯝꯗꯤ ꯍꯧꯖꯤꯛ ꯏꯟꯗꯤꯖꯤꯅꯁ ꯅꯠꯂꯤ ꯅꯠꯇꯦ ꯍꯥꯏꯕꯒꯤ ꯑꯩꯈꯣꯏ ꯀꯟꯅ ꯑꯃ ꯇꯧꯅꯔꯛꯄ, ꯏꯐꯨꯔꯨꯞꯇ ꯆꯠꯊꯔꯛꯄ ꯃꯁꯤꯒꯤ ꯄꯣꯠꯁꯦ ꯈꯤꯇꯪ ꯊꯝꯁꯤ ꯍꯥꯏꯕꯒꯤ ꯋꯥꯅꯤ꯫ ꯍꯤꯁꯇ꯭ꯔꯤꯗꯤ ꯉꯁꯤꯁꯨ ꯂꯤꯕꯗ ꯃꯌꯥꯝ ꯑꯃ ꯏꯆꯥ ꯏꯁꯨ ꯃꯌꯥꯝꯅ, ꯂꯩꯕꯤꯔꯤꯕ ꯃꯌꯥꯝꯅ ꯍꯤꯁꯇ꯭ꯔꯤ ꯀꯩꯅꯣ ꯍꯥꯏꯕꯗꯣ ꯈꯪꯉꯕꯅꯤꯅ ꯍꯤꯁꯇ꯭ꯔꯤꯗꯨꯗꯤ ꯑꯗꯨꯝ ꯂꯥꯛꯆꯅꯤ꯫ ꯉꯁꯥꯏꯁꯨ ꯍꯥꯏꯔꯝꯕꯗꯣ, ꯍꯧꯖꯤꯛꯀꯤ ꯑꯣꯏꯔꯤꯕ ꯁꯤꯆꯨꯋꯦꯁꯟꯁꯤꯗꯗꯤ ꯍꯤꯁꯇ꯭ꯔꯤꯗꯣ ꯈꯤꯇꯪ ꯅꯥꯊꯩꯁꯦ ꯍꯥꯏꯕꯩ ꯋꯥꯅꯤ꯫ ꯍꯤꯁꯇ꯭ꯔꯤꯗꯣ ꯑꯩꯈꯣꯏ ꯃꯨꯠꯊꯠꯁꯦ ꯍꯥꯏꯕ ꯅꯠꯇꯦꯕ, ꯑꯆꯨꯝ ꯑꯔꯥꯟ ꯍꯥꯏꯕꯗꯣ ꯑꯗꯨꯝ ꯂꯣꯏ ꯂꯥꯛꯀꯅꯤ ꯍꯥꯏꯕꯅꯦ꯫ ꯍꯧꯖꯤꯛ ꯉꯁꯤ ꯑꯩꯈꯣꯏꯅ ꯊꯦꯡꯅꯒꯗꯕ ꯄꯣꯠꯁꯦ, ꯑꯩꯈꯣꯏ ꯍꯧꯖꯤꯛ ꯁꯦꯟꯇꯔꯅ ꯌꯦꯡꯉꯛꯏꯕ ꯃꯤꯠꯌꯦꯡ, ꯁ꯭ꯇꯦꯠꯅ ꯆꯪꯁꯪꯂꯛꯏꯕ ꯈꯣꯡꯖꯪ, ꯑꯩꯈꯣꯏ ꯂꯩꯔꯤꯕ ꯐꯨꯔꯨꯞ ꯈꯨꯗꯤꯡꯃꯛꯇ ꯊꯥꯔꯛꯏꯕ ꯆꯤꯡꯆꯦꯞ ꯃꯌꯥꯝꯁꯦ, ꯃꯁꯤ ꯍꯥꯟꯅ ꯉꯥꯛꯊꯣꯛꯁꯤ ꯍꯥꯏꯕꯅꯦꯕ ꯑꯩꯈꯣꯏꯅ ꯍꯥꯏꯕꯗꯤ꯫ ꯑꯗꯨꯏꯗꯨꯗ ꯑꯩꯅ ꯋꯥꯍꯩꯗꯣ ꯊꯝꯈꯤꯕꯒꯤ ꯋꯥꯅꯤ꯫ ꯑꯩ ꯄꯥꯔꯁꯅꯦꯜ ꯑꯣꯏꯅ ꯑꯃꯠꯇꯗ ꯑꯩꯈꯣꯏ ꯃꯩꯇꯩ ꯍꯨꯟꯕꯁꯨ ꯅꯠꯇꯦ, ꯑꯦꯅꯤ ꯔꯤꯂꯤꯖꯟꯗ ꯑꯩ ꯍꯨꯜꯂꯒ ꯉꯥꯡꯕ ꯅꯠꯇꯦ꯫ ꯑꯩꯅ ꯄꯥꯝꯖꯕꯗꯤ ꯑꯩꯒꯤ ꯏꯃꯥ ꯂꯩꯕꯥꯛ ꯃꯅꯤꯄꯨꯔ, ꯃꯇꯝ ꯃꯇꯝꯗ ꯏꯃꯥꯁꯤꯡꯅ ꯊꯦꯡꯅꯈꯤꯕ, ꯏꯄꯥꯁꯤꯡꯅ ꯊꯦꯡꯅꯈꯤꯕ ꯃꯌꯥꯝꯗꯣ ꯉꯁꯤ ꯑꯩꯈꯣꯏꯅ ꯊꯦꯡꯅꯔꯒ ꯑꯃꯨꯛꯇꯪꯗꯤ ꯀꯥꯏꯒꯗꯕ ꯄꯣꯠꯁꯦ ꯀꯥꯏꯍꯜꯂꯣꯏꯁꯤ ꯍꯥꯏꯕꯒꯤ ꯈꯣꯜꯂꯥꯎꯗ ꯑꯩꯅ ꯍꯥꯏꯖꯕꯅꯤ꯫ ꯑꯗꯨꯅ ꯏꯆꯥꯅ ꯑꯗꯨꯗ ꯄꯦꯟꯗꯕ ꯂꯩꯕꯗꯣ ꯀꯩꯁꯨ ꯀꯥꯏꯗꯦ ꯍꯥꯏꯌꯨ, ꯈꯟꯅꯒꯗꯕꯅꯤ, ꯅꯩꯅꯒꯗꯕꯅꯤ꯫ ꯇꯧꯕꯇꯕꯨ ꯏꯆꯥꯒꯤ ꯋꯥꯍꯩꯗ ꯄꯦꯟꯗꯕ ꯃꯌꯥꯝ ꯑꯃ ꯂꯩꯔꯛꯄꯗꯒꯤ ꯏꯃꯥꯁꯨ ꯐꯣꯡꯗꯣꯛꯈꯤꯕꯅꯤ꯫ ꯃꯗꯨ ꯅꯪ ꯁꯤꯒꯤ ꯃꯦꯗꯤꯌꯥꯁꯤꯅ ꯇꯥꯔꯒꯗꯤ ꯃꯗꯨꯒꯤ ꯄꯥꯎꯈꯨꯝꯁꯨ ꯑꯃꯨꯛ ꯄꯤꯔꯛꯑꯣ, ꯀꯩꯁꯨ ꯀꯥꯏꯗꯦ꯫ ꯑꯗꯨꯕꯨ ꯔꯦꯁꯄꯦꯛ ꯍꯥꯏꯕꯁꯦ ꯑꯃꯅ ꯑꯃꯗ ꯇꯧꯅꯔꯒ ꯃꯃꯥꯏꯒꯤ ꯔꯦꯁꯄꯦꯛ ꯈꯪꯗ꯭ꯔꯒꯗꯤ ꯂꯩꯕꯥꯛ ꯅꯤꯡꯕꯒꯤ ꯑꯥꯔꯊ ꯊꯣꯛꯑꯣꯏ꯫ ꯏꯃꯥ ꯂꯩꯕꯥꯛ ꯅꯤꯡꯁꯦ ꯍꯥꯏꯇꯥꯔꯒꯗꯤ ꯃꯃꯥꯅ ꯂꯧꯔꯤꯕ ꯊꯧꯗꯥꯡ ꯀꯔꯤꯅꯣ? ꯃꯇꯝ ꯂꯩꯕ ꯈꯤꯕꯤꯛꯇ ꯃꯃꯥꯅ ꯀꯃꯥꯏ, ꯁꯣꯝꯒꯤ ꯏꯆꯥꯅꯨꯄꯥꯁꯨ ꯃꯃꯥꯅ ꯄꯣꯛꯄꯅꯤ, ꯑꯗꯨꯅ ꯃꯃꯥꯏꯒꯤ ꯔꯦꯁꯄꯦꯛ ꯄꯤꯕ ꯉꯝꯗꯕꯗꯨꯗꯤ ꯂꯩꯕꯥꯛ ꯅꯨꯡꯁꯤꯕ ꯀꯧꯗꯦ ꯍꯥꯏꯕꯁꯤꯃꯁꯨ ꯑꯩ ꯑꯍꯥꯟꯕ ꯑꯣꯏꯅ ꯊꯝꯒꯦ꯫ ꯑꯗꯨꯒ ꯑꯩꯅ ꯍꯧꯖꯤꯛ ꯍꯥꯏꯖꯅꯤꯡꯕꯗꯤ, ꯉꯁꯥꯏ ꯇꯥꯕ ꯌꯥꯕ ꯇꯥꯈ꯭ꯔꯕꯅꯤꯅ, ꯏꯆꯥ ꯏꯁꯨꯁꯤꯡ ꯉꯁꯤ ꯁꯣꯁꯦꯜ ꯃꯦꯗꯤꯌꯥꯗ ꯇꯧꯅꯔꯤꯕ ꯑꯦꯅꯤ ꯔꯤꯂꯤꯖꯟꯒꯤ ꯏꯆꯥ ꯏꯁꯨꯁꯤꯡ ꯑꯐꯕ ꯃꯥꯏꯀꯩꯗ ꯂꯥꯟꯊꯦꯡꯅꯁꯦ, ꯑꯐꯕ ꯃꯥꯏꯀꯩꯗ ꯄꯨꯁꯦ ꯑꯩꯈꯣꯏ꯫ ꯅꯠꯇꯗꯅ ꯃꯤ ꯑꯃꯅ ꯑꯗꯨ ꯍꯥꯏꯔꯦ ꯍꯥꯏꯗꯅ ꯑꯩꯅ ꯑꯩꯕꯨ ꯏꯒꯅꯣꯔ, ꯑꯗꯨꯃꯥꯏꯅ ꯗꯤꯐꯦꯟꯁ ꯇꯧ ꯂꯩꯒꯗꯕ ꯅꯠꯇꯦ꯫ ꯏꯒꯅꯣꯔ ꯇꯧꯊꯣꯛꯑꯣ꯫ ꯑꯗꯨꯗꯤ ꯏꯃꯥꯗ ꯉꯥꯡꯉꯛꯏꯕ ꯈꯨꯗꯤꯡꯃꯛꯁꯦ ꯈꯨꯉꯥꯡ ꯑꯃꯅꯤ꯫ ꯑꯗꯨꯕꯨ ꯇꯧꯕ ꯌꯥꯕ ꯏꯒꯅꯣꯔꯗꯤ ꯑꯩꯈꯣꯏ ꯑꯗꯨꯝ ꯇꯧꯔ ꯂꯩ꯫ ꯉꯁꯤ ꯀꯔꯤꯒꯨꯝꯕ ꯄꯥꯔꯇꯤ ꯑꯃꯒꯤ, ꯀꯔꯤꯒꯨꯝꯕ MLA ꯑꯃꯒꯤ ꯐꯠꯇꯕ ꯍꯥꯏꯔꯨꯕ, ꯐꯠꯇꯕ ꯍꯥꯏꯕ ꯃꯤꯟꯁ ꯂꯩꯕꯥꯛꯁꯤ ꯀꯔꯤꯒꯤ ꯀꯟꯗ꯭ꯔꯤꯅꯣ ꯍꯥꯏꯕ ꯃꯇꯝꯗ ꯑꯩꯁꯦ ꯑꯗꯨꯝ ꯄꯥꯔꯇꯤ ꯃꯣꯏꯅ ꯁꯦꯝꯕꯤꯈ꯭ꯔꯅꯤ꯫ "ꯑꯁ, ꯃꯥꯗꯤ ꯀꯣꯡꯒ꯭ꯔꯦꯁꯀꯤꯅꯦ" ꯑꯃꯨꯛ ꯍꯥꯏꯅꯤ꯫ ꯑꯗꯨꯗꯒꯤ ꯑꯃꯨꯛ ꯀꯣꯡꯒ꯭ꯔꯦꯁꯀꯤ ꯐꯠꯇꯕ ꯍꯥꯏꯔꯨꯔꯀꯥꯟꯗ BJPꯅꯤ ꯑꯃꯨꯛ ꯍꯥꯏꯅꯤ꯫ ꯁꯣꯁꯦꯜ ꯃꯦꯗꯤꯌꯥꯗ ꯇꯧꯔꯤꯁꯤꯕꯣꯕ꯫ ꯑꯗꯨꯅ ꯑꯗꯨꯒꯨꯝꯕ ꯀꯥꯟꯅꯗꯕꯗ ꯑꯩꯈꯣꯏ ꯀꯣꯛ ꯊꯥꯗꯔꯣꯏꯁꯦꯕ꯫ ꯉꯁꯥꯏ ꯑꯣꯖꯥꯁꯤꯡꯅ ꯇꯥꯛꯄꯤꯈꯤꯕ ꯃꯌꯥꯝꯗꯣ, ꯑꯩꯈꯣꯏ ꯃꯅꯤꯄꯨꯔ ꯀꯟꯁꯤ ꯍꯥꯏꯕ ꯇꯥꯔꯒꯗꯤ, ꯃꯅꯤꯄꯨꯔꯕꯨ ꯊꯨꯒꯥꯏꯒꯦꯅ ꯆꯪꯉꯛꯄ ꯃꯤꯄꯨꯝ ꯈꯨꯗꯤꯡꯃꯛꯇꯣ ꯑꯩꯈꯣꯏꯅ ꯉꯁꯤ ꯂꯩꯔꯤꯕ ꯔꯤꯂꯤꯖꯟ ꯈꯨꯗꯤꯡꯃꯛꯅ ꯃꯥꯟꯅꯔꯒ ꯊꯦꯡꯅꯒꯗꯕꯅꯦꯕ꯫ ꯑꯗꯨꯕꯨ ꯉꯁꯤ ꯑꯦꯇꯦꯛ ꯑꯣꯏꯅ ꯇꯧꯔꯛꯏꯕ ꯃꯩꯇꯩꯗ ꯇꯧꯔꯛꯄ ꯈꯨꯗꯤꯡꯃꯛꯁꯦ, ꯁꯤꯁꯨ ꯇꯁꯦꯡꯅ ꯑꯣꯟ ꯒ꯭ꯔꯥꯎꯟ, ꯑꯣꯟ ꯐ꯭ꯂꯣꯔ ꯌꯥꯎꯃꯤꯟꯅꯔꯀꯥꯟꯗ ꯃꯩꯇꯩꯗ ꯇꯧꯕ ꯅꯠꯇꯦ꯫ ꯗꯤꯃꯥꯟꯗꯤ ꯁꯦꯄꯔꯦꯠ ꯍꯥꯏ ꯅꯠꯇ꯭ꯔꯣ? ꯁꯦꯄꯔꯦꯠꯁꯦ ꯃꯩꯇꯩꯗ ꯄꯤꯌꯨ ꯍꯥꯏꯕꯗꯤ ꯅꯠꯇꯦꯕ꯫ ꯑꯗꯨꯕꯨ ꯃꯩꯇꯩꯗ ꯈꯨꯠꯂꯥꯏ ꯑꯣꯏꯅ ꯁꯤꯖꯤꯟꯅꯕ ꯃꯇꯝꯗ ꯉꯁꯤ ꯑꯩꯈꯣꯏ ꯏꯟꯗꯤꯖꯤꯅꯁꯅꯤ, ꯏꯟꯗꯤꯖꯤꯅꯁ ꯅꯠꯇꯦ, ꯑꯗꯨ ꯑꯗꯥ ꯍꯥꯏꯔꯤꯕ ꯃꯌꯥꯝꯁꯤꯅ ꯃꯅꯤꯄꯨꯔ ꯅꯨꯡꯁꯤꯕ ꯇꯥꯔꯗꯤ ꯃꯁꯤ ꯆꯞ ꯃꯥꯟꯅꯅ ꯃꯥꯌꯣꯛꯅꯃꯤꯟꯅꯕ ꯑꯃ ꯊꯣꯛꯇ꯭ꯔꯣ? ꯊꯣꯛꯄ꯭ꯔꯥ ꯊꯣꯛꯇꯕ꯭ꯔꯥ ꯍꯥꯏꯌꯣꯕ꯫ ꯅꯠꯇꯗꯅ ꯁꯣꯁꯤꯌꯦꯜ ꯃꯦꯗꯤꯌꯥꯗ ꯑꯗꯨꯗ ꯁꯨꯝ ꯉꯥꯡꯅꯗꯦ꯫ ꯑꯩꯗꯤ ꯈꯜꯂꯤꯕꯅꯤ ꯁꯨꯝ ꯋꯥꯈꯜꯁꯦ ꯏꯇꯣꯟꯗ, ꯀꯔꯤꯅꯣ ꯇꯧꯔꯤ, ꯂꯩꯕꯥꯛꯇꯤ ꯂꯣꯏ ꯅꯨꯡꯁꯤ ꯍꯥꯏ꯫ ꯁꯦꯡꯅ ꯍꯥꯏꯔꯕꯗ ꯑꯦꯅꯤ ꯔꯤꯂꯤꯖꯟ ꯑꯃꯗ ꯁꯨꯝꯕ ꯄ꯭ꯔꯣꯕ꯭ꯂꯦꯝ ꯊꯣꯛꯂꯛꯄ ꯃꯇꯝꯗ ꯔꯤꯂꯤꯖꯟ ꯃꯌꯥꯝꯅ ꯆꯞ ꯃꯥꯟꯅꯅ ꯍꯣꯠꯅꯃꯤꯟꯅꯔꯒ ꯏꯔꯝꯗꯝ ꯀꯥꯏꯕ ꯌꯥꯔꯣꯏ, ꯁꯦꯄꯔꯦꯠꯁꯦ ꯄꯤꯕ ꯌꯥꯔꯣꯏ ꯍꯥꯏꯕꯁꯦ ꯃꯩꯇꯩ ꯈꯛꯇꯅ ꯂꯥꯎꯍꯟꯒꯗꯕ ꯅꯠꯇꯦꯕ꯫ ꯑꯄꯨꯟꯕ ꯃꯅꯤꯄꯨꯔꯁꯤꯗ ꯂꯩꯔꯤꯕ ꯐꯨꯔꯨꯞ ꯈꯨꯗꯤꯡꯃꯛꯅ ꯂꯥꯎꯃꯤꯟꯅꯔꯒ ꯍꯥꯏꯔꯤꯕ ꯉꯁꯤ ꯆꯪꯁꯤꯜꯂꯛꯏꯕ ꯈꯔꯗꯣ ꯂꯥꯟꯊꯦꯡꯅꯒꯗꯕꯅꯦꯕ꯫ ꯃꯗꯨꯗꯤ ꯇꯧꯗꯦꯕ ꯑꯩꯈꯣꯏꯁꯨ꯫ ꯑꯩꯈꯣꯏꯁꯨ ꯑꯁꯦꯡꯕꯅꯦ ꯑꯩꯅ ꯍꯥꯏꯁꯦ, ꯑꯃꯒꯤ ꯃꯤꯆꯪꯒꯤ, ꯑꯃꯒꯤ ꯃꯤꯆꯪꯒꯤ ꯋꯥ ꯅꯠꯇꯦ꯫ ꯋꯥꯗꯗꯤ idea of Manipur, idea of Manipur, on groundꯗꯗꯤ idea of Manipur ꯂꯩꯇꯦ ꯍꯥꯏꯕꯁꯤꯃꯁꯨ ꯑꯩ ꯍꯥꯏꯔꯝꯒꯦꯕ꯫ ꯃꯔꯝꯗꯤ ꯉꯁꯤ ꯊꯦꯡꯅꯔꯤꯕ ꯄꯣꯠ ꯉꯁꯤꯅꯦ, ꯅꯦꯁꯅꯦꯜ ꯍꯥꯏꯋꯦꯁꯦ ꯆꯠꯍꯟꯕ ꯌꯥꯗ꯭ꯔꯦ, ꯔꯤꯂꯤꯖꯟ ꯃꯌꯥꯝ ꯂꯩꯕꯗ ꯐꯨꯔꯨꯞ ꯑꯃ ꯆꯠꯍꯟꯕ ꯌꯥꯗ꯭ꯔꯦ꯫ ꯑꯗꯨꯕꯨ ꯐꯨꯔꯨꯞ ꯃꯌꯥꯝꯅꯁꯨ ꯈꯣꯜꯂꯥꯎ ꯂꯥꯎꯕꯤꯔꯛꯇꯦꯕ꯫ ꯃꯁꯤꯗꯤ ꯗꯤꯃꯣꯀ꯭ꯔꯦꯁꯤ ꯔꯥꯏꯠꯅꯤ, ꯃꯁꯤꯒꯤ ꯍꯥꯏꯔꯤꯕ ꯀꯝꯃꯨꯅꯤꯇꯤ ꯑꯃꯁꯦ ꯀꯩꯗꯧꯕꯩ ꯆꯠꯍꯟꯗꯣꯏꯅꯣ ꯍꯥꯏꯕ ꯚꯣꯏꯁ ꯑꯃꯠꯇꯁꯨ ꯊꯣꯛꯄꯤꯔꯛꯇꯦꯕ꯫ ꯃꯁꯤ ꯑꯩꯒꯤ ꯊꯃꯣꯏꯅ ꯄꯦꯟꯗꯦꯕ꯫ ꯑꯗꯨꯅ ꯇꯥꯛꯄꯗꯤ ꯑꯩꯈꯣꯏꯅ ꯅꯨꯡꯁꯤꯔꯤꯁꯦ ꯀꯔꯝꯕ ꯃꯥꯏꯀꯩꯗ ꯅꯨꯡꯁꯤꯔꯤꯅꯣꯕ? ꯑꯩꯈꯣꯏꯅ ꯃꯅꯤꯄꯨꯔ ꯅꯨꯡꯁꯤꯁꯦ ꯍꯥꯏ ꯇꯥꯔꯗꯤ ꯑꯩꯒꯤ ꯃꯅꯤꯡꯗ ꯌꯦꯠꯄ ꯊꯥꯡꯗꯣ ꯊꯝꯅꯔꯝꯃꯒ ꯅꯤꯡꯁꯦꯕ, ꯑꯗꯨꯗ ꯑꯩꯈꯣꯏ ꯃꯥꯏ ꯄꯥꯛꯀꯅꯦꯕ꯫ ꯁꯦꯟꯇꯔꯅ ꯀꯩꯗꯧꯕ ꯉꯝꯗꯣꯏꯅꯣ? ꯑꯩ ꯏꯁꯥꯒꯤ ꯏꯔꯝꯗꯝ ꯉꯥꯛꯄꯗ ꯁꯦꯟꯇꯔꯅ ꯉꯁꯤ ꯊꯦꯡꯖꯤꯜꯂꯛꯏꯕ ꯈꯣꯡꯊꯥꯡꯁꯦ ꯑꯩꯈꯣꯏ ꯊꯨꯒꯥꯏꯒꯦ ꯍꯣꯠꯅꯕ, nation first, one religion, one nation ꯍꯥꯏꯕ ꯄꯣꯠꯇꯣ, ꯑꯗꯨꯒꯤ ꯄꯣꯔꯝꯗꯣ ꯆꯪꯉꯛꯑꯕꯅꯦ ꯍꯥꯏꯕꯁꯦ ꯉꯁꯤꯁꯨ ꯑꯃꯨꯛ ꯍꯟꯅ ꯍꯥꯏꯔꯤꯁꯤꯅꯦꯕ꯫ ꯑꯗꯨꯕꯨ ꯊꯨꯒꯥꯏꯁꯦ ꯍꯥꯏꯕ ꯇꯥꯔꯒꯗꯤ, ꯃꯅꯤꯄꯨꯔ ꯅꯨꯡꯁꯤꯁꯦ ꯍꯥꯏꯕ ꯇꯥꯔꯒꯗꯤ, ꯃꯇꯝꯗꯨꯒꯤ ꯑꯂꯤꯃꯨꯗꯤꯟꯒꯤ, ꯑꯍꯜ ꯑꯣꯏꯔꯕ ꯑꯂꯤꯃꯨꯗꯤꯟꯒꯤ ꯋꯥꯔꯤꯗꯤ ꯑꯩꯈꯣꯏ ꯉꯁꯤ ꯍꯤꯁꯇ꯭ꯔꯤ ꯂꯤꯅꯔꯤꯕ꯫ ꯃꯇꯝꯗꯨꯗꯤ ꯃꯥꯟꯅꯔ ꯊꯦꯡꯅꯃꯤꯟꯅꯩꯕ꯫ ꯉꯁꯤ ꯃꯥꯟꯅꯕꯤꯗꯕ꯭ꯔꯣ? ꯃꯥꯟꯅꯃꯤꯟꯅꯗꯦ꯫ MLA ꯂꯩꯔꯤꯕꯁꯨ ꯉꯥꯏꯔꯦ, ꯑꯩꯈꯣꯏꯗꯤ ꯀꯩ ꯍꯥꯏꯅꯤ, ꯑꯩꯈꯣꯏ ꯐꯨꯔꯨꯞꯇ ꯌꯥꯎꯔꯛꯇ꯭ꯔꯤ ꯍꯥꯏꯕꯒꯤ ꯁꯤꯒꯤ ꯂꯤꯂꯣꯡꯒꯤ MLAꯁꯨ ꯉꯥꯏꯔꯦ, ꯋꯥꯍꯩ ꯑꯝꯇ ꯍꯥꯏꯗꯦ, ꯂꯩꯕꯥꯛꯀꯤꯗꯃꯛꯇ ꯂꯧꯕꯤꯗꯦ꯫ ꯑꯗꯨꯅ ꯇꯥꯛꯄꯗꯤ ꯂꯩꯔꯤꯕ ꯑꯩꯈꯣꯏꯅ ꯐꯝꯍꯜꯂꯤꯕ 60ꯁꯦ ꯅꯥꯇꯩ ꯆꯥꯗꯕ ꯉꯥꯛꯇ ꯑꯣꯏꯔꯦ꯫ ꯑꯗꯨꯅ 2027 ꯂꯥꯛꯄꯁꯤꯗꯗꯤ ꯏꯔꯝꯗꯝ ꯅꯨꯡꯁꯤꯕ, ꯃꯇꯝꯗꯨꯒꯤ ꯑꯂꯤꯃꯨꯗꯤꯟ ꯑꯣꯏꯕ, ꯃꯇꯝꯗꯨꯒꯤ ꯑꯩꯈꯣꯏꯒꯤ ꯑꯊꯧꯕ ꯃꯌꯥꯝ ꯑꯣꯏꯈꯤꯕꯗꯣ, ꯑꯗꯨꯒꯨꯝꯕ ꯑꯃ ꯊꯥꯒꯠꯄ ꯑꯃ ꯃꯊꯧ ꯇꯥꯏꯌꯦꯕ꯫ ꯑꯩꯒꯤꯗ ꯆꯠꯈꯤꯕ ꯄꯣꯠꯇꯤ ꯂꯩꯕꯥꯛ ꯀꯜꯂꯣꯏ꯫ ꯂꯩꯕꯥꯛ ꯀꯟꯁꯦ ꯍꯥꯏ ꯇꯥꯔꯗꯤ ꯌꯨꯅꯤꯇꯤ ꯑꯣꯏꯅ ꯊꯕꯛ ꯇꯧꯃꯤꯟꯅꯕ, ꯌꯨꯅꯤꯇꯤ ꯑꯣꯏꯅ ꯈꯣꯡꯊꯥꯡ ꯊꯥꯡꯃꯤꯟꯅꯕ, ꯑꯦꯅꯤ ꯁꯣꯝꯗ ꯇꯧꯔꯛꯄ ꯃꯇꯝꯗꯁꯨ, ꯑꯦꯅꯤ ꯐꯣꯔꯝ ꯐꯨꯔꯨꯞ ꯑꯃꯗ ꯇꯧꯔꯛꯄ ꯃꯇꯝꯗꯁꯨ ꯃꯩꯇꯩꯁꯨ ꯆꯪꯁꯤꯜꯂ ꯌꯥꯎꯃꯤꯟꯅꯕ, ꯅꯥꯒꯥꯅ ꯇꯧꯔꯦ, ꯌꯥꯎꯁꯟꯃꯤꯟꯅꯕ꯫ ꯍꯧꯖꯤꯛꯁꯨ ꯑꯩꯈꯣꯏ ꯑꯗꯨꯝ ꯍꯥꯏꯗꯨꯅꯤ, ꯀꯨꯀꯤꯁꯨ ꯂꯣꯏꯅꯃꯛꯇꯤ ꯅꯠꯇꯦ, ꯆꯪꯁꯤꯜꯂꯛꯏꯕ ꯈꯔꯗꯨꯅ ꯇꯧꯔꯛꯄꯗ ꯍꯥꯟꯅ ꯂꯩꯕ ꯇꯣꯔꯆꯔ ꯇꯧꯋꯤ, ꯃꯣꯏꯁꯨ ꯑꯗꯨꯝ ꯅꯨꯡꯁꯤ, ꯑꯩ ꯅꯨꯡꯁꯤꯗꯦ ꯍꯥꯏꯕꯗꯤ ꯍꯥꯏꯔꯣꯏ꯫ ꯇꯧꯕꯇꯕꯨ ꯊꯦꯡꯅꯃꯤꯟꯅ ꯇꯥꯔꯗꯤ ꯑꯩꯈꯣꯏ ꯃꯥꯟꯅꯁꯦꯕ꯫ ꯉꯁꯤꯗꯤ ꯃꯣꯏꯒꯤꯗꯤ ꯁꯦꯄꯔꯦꯠ ꯑꯅ ꯍꯥꯏꯔꯤ꯫ ꯁꯦꯄꯔꯦꯠꯁꯦ ꯃꯩꯇꯩ ꯈꯛꯇꯗꯤ ꯇꯥꯟꯕ ꯅꯠꯇꯦꯀꯣ, ꯑꯩꯈꯣꯏꯒꯤ ꯑꯇꯣꯞꯄ ꯐꯨꯔꯨꯞ ꯌꯥꯎꯕꯤꯔꯤꯕꯁꯤꯡ, ꯃꯅꯤꯄꯨꯔ ꯊꯨꯒꯥꯏꯒꯦ ꯍꯥꯏꯕꯅꯦ꯫ ꯃꯅꯤꯄꯨꯔ ꯊꯨꯒꯥꯏꯒꯦ ꯍꯥꯏꯕꯁꯦ ꯃꯩꯇꯩꯅ ꯐ꯭ꯔꯟꯇ ꯊꯝꯃꯒ ꯊꯦꯡꯅꯔꯛꯄꯅꯦ꯫ ꯑꯗꯨ ꯑꯣꯏꯇꯥꯔꯗꯤ ꯁꯣꯝ ꯃꯌꯥꯝꯅꯁꯨ ꯃꯗꯨ ꯌꯥꯔꯣꯏ, ꯃꯅꯤꯄꯨꯔ ꯊꯨꯒꯥꯏꯕ ꯌꯥꯔꯣꯏ ꯍꯥꯏꯕꯁꯦ ꯚꯣꯏꯁꯁꯦ ꯄꯨꯟꯅ ꯊꯣꯛꯃꯤꯟꯅꯕ ꯌꯥꯗꯕ꯭ꯔꯥꯕ? ꯌꯥꯏ ꯅꯠꯇ꯭ꯔꯒ ꯌꯥꯗꯦ ꯍꯥꯏꯕꯤꯌꯨ, ꯏꯆꯥ ꯁꯥ꯫ ꯁꯣꯁꯦꯜ ꯑꯗꯨꯃꯥꯏꯅ ꯊꯣꯛꯃꯤꯟꯅꯔꯕ ꯃꯇꯝꯗ ꯃꯅꯤꯄꯨꯔꯗ ꯑꯦꯅꯤ ꯄꯋꯥꯔ ꯄꯥꯏꯕ ꯂꯥꯛꯁꯅꯨ, ꯑꯩꯈꯣꯏꯅ ꯌꯨꯅꯤꯇꯤ ꯑꯣꯏꯅ ꯑꯃꯠꯇ ꯑꯣꯏꯅ ꯂꯩꯔꯤꯕ ꯔꯤꯂꯤꯖꯟ ꯃꯌꯥꯝꯅ ꯂꯦꯞꯄ ꯃꯇꯝꯗ ꯍꯥꯏꯖꯤꯟꯕ ꯁꯨꯡꯉꯝ ꯉꯝꯃꯣꯏꯕ꯫ ꯃꯅꯤꯄꯨꯔ ꯁꯨꯡꯃꯨꯠ ꯃꯨꯠꯂꯣꯏꯕ꯫ ꯑꯩꯈꯣꯏꯅ ꯉꯁꯤꯗꯤ ꯍꯥꯏꯔꯛꯏꯕ ꯈꯔꯁꯤꯅ ꯁꯨꯝ ꯆꯪꯁꯤꯜꯂꯒ ꯑꯩꯈꯣꯏ ꯃꯁꯦꯟ ꯁꯨꯝ ꯅꯝꯄꯥꯛ ꯅꯝꯄꯥꯛ ꯁꯨꯝ ꯇꯥꯍꯜꯂꯛꯑꯦꯕ꯫ ꯑꯩ ꯁꯤ ꯌꯥꯝ ꯅꯨꯡꯉꯥꯏꯖꯗꯦꯕ꯫ ꯑꯗꯣ ꯑꯩ ꯇꯁꯦꯡꯅ ꯁꯣꯁꯦꯜ ꯃꯦꯗꯤꯌꯥꯁꯦ ꯑꯩꯗꯤ ꯍꯥꯏꯔꯕꯅꯦ ꯄꯨꯂꯤꯁꯀꯤ ꯂꯣꯁꯤꯡꯗꯁꯨ, ꯅꯥꯇꯩ ꯆꯥꯗꯕ ꯂꯥꯎꯔꯛꯄ ꯈꯣꯠꯂꯛꯄꯗꯤ ꯅꯣꯏ ꯐꯥꯗꯦ꯫ ꯔꯤꯂꯤꯐ ꯀꯦꯝꯗ ꯂꯩꯖꯕ ꯑꯦꯁꯦꯝꯕ꯭ꯂꯤꯗ ꯀꯩꯅꯣ ꯐꯝꯒꯦ ꯍꯥꯏꯒꯦ ꯇꯧꯕ ꯃꯇꯝꯗꯗꯤ ꯏꯃꯥꯕꯨ FIR ꯄꯥꯜꯂꯦꯕ, ꯏꯔꯤꯡꯕꯨꯅꯀꯣ, ꯑꯀꯥꯝꯄꯥꯠꯀꯤ ꯇꯧꯕ ꯃꯇꯝꯗꯗꯤ꯫ ꯑꯗꯨꯒ ꯉꯁꯤ ꯔꯤꯂꯤꯖꯟꯒꯤ ꯃꯌꯥꯝꯁꯤꯒꯤ ꯃꯥꯏꯀꯩꯗ ꯇꯧꯔ ꯃꯅꯤꯄꯨꯔ ꯊꯨꯒꯥꯏꯒꯦꯅ ꯁꯣꯁꯦꯜ ꯃꯦꯗꯤꯌꯥ ꯂꯥꯎꯅ ꯂꯥꯎꯅ ꯐꯣꯡꯕ ꯃꯌꯥꯝꯁꯤꯗꯗꯤ ꯀꯩꯝ ꯇꯧꯕ ꯉꯝꯗꯦꯕ꯫ ꯑꯗꯨꯗꯒꯤ ꯑꯩꯈꯣꯏꯒꯤ ꯂꯩꯕꯥꯛ ꯅꯤꯡꯕ ꯃꯌꯥꯝꯁꯨꯅꯦꯕ, ꯂꯩꯕꯥꯛꯇꯤ ꯅꯤꯡꯉꯤ ꯅꯤꯡꯉꯤꯗꯤ ꯍꯥꯏꯕ, ꯁꯨꯝꯕ ꯑꯀꯥꯏꯕ ꯋꯥꯍꯩ ꯍꯥꯏꯔꯛꯄ, ꯑꯀꯥꯏꯕ ꯑꯦꯅꯤ ꯐꯨꯔꯨꯞꯇ ꯑꯀꯥꯏꯕ ꯇꯧꯔꯛꯄꯁꯤꯗꯤ ꯊꯤꯡꯖꯤꯟꯕ ꯑꯃ ꯃꯊꯧ ꯇꯥꯗꯕ꯭ꯔꯥꯕ? ꯑꯗꯨꯗꯤ ꯑꯝꯇ ꯇꯧꯗꯦꯕ꯫ ꯀꯅꯥꯒꯨꯝꯕ ꯅꯨꯄꯤ ꯑꯃ ꯆꯦꯜꯂꯨꯕꯒꯤ ꯑꯣꯏꯔꯒꯗꯤ ꯃꯈꯣꯡꯗ ꯀꯥꯞꯄꯦ, ꯑꯗꯨ ꯇꯧꯔꯦ ꯍꯥꯏꯅꯦꯕ꯫ ꯉꯁꯤ ꯂꯩꯕꯥꯛ ꯀꯟꯗꯣꯔꯤꯕ ꯂꯩꯕꯥꯛꯁꯤꯅ ꯀꯥꯏꯔꯛꯄ ꯃꯇꯝꯗꯗꯤ ꯀꯅꯥꯒꯨꯝꯕ ꯑꯃꯗ ꯑꯗꯨꯒꯤ ꯃꯊꯛꯇ ꯍꯥꯏꯔꯤꯕꯗꯣ ꯊꯨꯒꯥꯏꯕ ꯌꯥꯔꯣꯏ ꯍꯥꯏꯕꯁꯦ ꯀꯅꯥꯝ ꯍꯥꯏꯗꯦꯕ꯫ ꯀꯔꯤꯒꯤꯅꯣꯁꯦ? ꯑꯩ ꯍꯪꯅꯤꯡꯉꯦꯕꯁꯦ, ꯀꯔꯤꯒꯤꯅꯣꯕ? ꯌꯥꯝ ꯄꯦꯟꯗ꯭ꯔꯦꯕ꯫ ꯑꯩꯈꯣꯏꯅ ꯂꯩꯕꯥꯛ ꯅꯤꯡꯉꯤꯕ ꯈꯨꯅꯤꯡꯁꯦ ꯀꯔꯝꯕ ꯒ꯭ꯔꯥꯎꯟꯗ ꯅꯤꯡꯉꯤꯅꯣꯁꯦ ꯑꯩ ꯒ꯭ꯌꯥꯟ ꯇꯥꯁꯤꯜꯂꯛ ꯉꯝꯗ꯭ꯔꯦꯕ꯫ ꯑꯃꯨꯛꯇꯪ ꯈꯟꯅꯁꯤ꯫ ꯑꯩꯈꯣꯏꯅ ꯂꯩꯔꯤꯕ ꯂꯤꯗꯔꯁꯨ ꯐꯠꯇ꯭ꯔꯦ꯫ ꯉꯁꯤ ꯑꯩꯈꯣꯏꯒꯤ ꯑꯦꯗꯃꯤꯅꯤꯁꯇ꯭ꯔꯦꯁꯟꯁꯤꯅ, ꯄꯋꯥꯔꯁꯤꯅ ꯐꯖꯅ, ꯒꯣꯚꯔꯟꯃꯦꯟꯁꯤꯅ ꯐꯖꯅ ꯒꯨꯗ ꯒꯣꯚꯔꯅꯦꯟꯁ ꯑꯣꯏꯔꯝ ꯇꯥꯔꯒꯗꯤ ꯉꯁꯤ ꯇꯧꯔꯛꯏꯕ ꯄꯣꯠ ꯈꯨꯗꯤꯡꯃꯛꯁꯦ ꯂꯣꯏ ꯊꯤꯡꯕ ꯉꯝꯅꯦꯕ꯫ ꯍꯧꯖꯤꯛ ꯑꯥꯏꯟ ꯃꯥꯡꯈ꯭ꯔꯕꯅꯤ, ꯂꯩꯕꯥꯛ ꯅꯤꯡꯕ ꯃꯌꯥꯝꯁꯨ ꯀꯔꯤ ꯇꯧꯈ꯭ꯔꯕꯅꯣ ꯈꯪꯗ꯭ꯔꯦ, ꯀꯩꯝꯇ ꯈꯪꯗ꯭ꯔꯦꯕ ꯍꯧꯖꯤꯛꯁꯦ꯫ ꯃꯅꯤꯄꯨꯔꯁꯦ ꯑꯩꯈꯣꯏꯅ ꯍꯥꯏꯁꯤꯅꯤ, ꯁꯦꯟꯇꯔ ꯌꯥꯎꯗ꯭ꯔꯁꯨ ꯑꯩꯈꯣꯏ ꯃꯁꯦꯟ ꯑꯗꯨꯝ ꯄꯨꯛꯊꯨꯗ ꯊꯨꯒꯥꯏꯅꯗꯣꯔꯦꯕ꯫ ꯃꯔꯝꯗꯤ ꯃꯥꯒꯤ ꯃꯥꯒꯤ ꯄꯣꯝ, ꯃꯥꯏ ꯃꯥꯒꯤ ꯋꯥꯈꯜ, ꯑꯦꯖꯦꯟꯗꯥꯗ ꯆꯪꯁꯤꯜꯂꯛꯑꯦꯕ꯫ ꯂꯩꯕꯥꯛ ꯃꯅꯤꯄꯨꯔ ꯍꯥꯏꯕꯁꯦ ꯀꯟꯁꯤ ꯍꯥꯏꯅꯔꯤꯕ ꯑꯩꯈꯣꯏꯅ ꯐꯨꯔꯨꯞꯇ ꯀꯨꯝꯊꯔꯛꯑꯦꯕ꯫ ꯀꯔꯤꯒꯤꯅꯣꯕꯁꯦ? ꯁꯤ ꯀꯔꯤꯒꯤ ꯀꯨꯝꯊꯔꯛꯏꯅꯣꯕ? ꯃꯊꯧ ꯇꯥꯔꯤꯁꯤ ꯃꯅꯤꯄꯨꯔ ꯀꯟꯁꯤ ꯍꯥꯏꯕ ꯅꯠꯇ꯭ꯔꯣ ꯑꯩꯈꯣꯏꯅ ꯍꯥꯏꯅꯩꯁꯦ? ꯑꯃꯁꯨ ꯊꯣꯛꯂꯛꯁꯤꯅꯤ, ꯃꯅꯤꯄꯨꯔ ꯀꯟꯁꯤ, ꯏꯃꯥ ꯂꯩꯕꯥꯛꯅ ꯌꯥꯏꯐꯔꯦ ꯍꯥꯏꯅꯤ꯫ ꯀꯗꯥꯏꯗ ꯌꯥꯏꯐꯔꯤ? ꯏꯃꯥ ꯂꯩꯕꯥꯛꯇꯨ ꯑꯣ ꯈꯣꯡꯉꯩ ꯀꯞꯄꯦ, ꯅꯣꯏ ꯃꯌꯥꯝꯁꯨ ꯄꯣꯛꯎꯕꯒꯤꯅ ꯀꯞꯄꯕꯅꯦ꯫ ꯑꯗꯨꯅ ꯃꯔꯝ ꯑꯣꯏꯔꯒ ꯂꯩꯕꯥꯛ ꯀꯟꯁꯤ ꯍꯥꯏ ꯇꯥꯔꯗꯤ ꯂꯩꯕꯥꯛꯀꯤ ꯋꯥ ꯉꯥꯡꯁꯤ꯫ ꯐꯨꯔꯨꯞ ꯍꯥꯏꯕ ꯄꯣꯠꯁꯤꯗꯤ ꯌꯥꯝꯅ ꯑꯩꯈꯣꯏꯒꯤ ꯄꯣꯠꯁꯦ, ꯑꯩꯒꯤ ꯋꯥꯈꯜꯗ ꯍꯧꯖꯤꯛꯀꯤ ꯑꯣꯏꯔꯤꯕ ꯁꯤꯆꯨꯋꯦꯁꯟꯁꯤꯗꯗꯤ ꯐꯨꯔꯨꯞꯀꯤ ꯅꯩꯅꯕꯁꯦ ꯑꯩꯗꯤ ꯇꯁꯦꯡꯅ ꯅꯨꯡꯁꯨ ꯅꯨꯡꯉꯥꯏꯇꯦ꯫ ꯃꯔꯝꯗꯤ ꯁꯣꯝꯗꯅ ꯃꯤꯒꯤꯗꯤ ꯖꯟꯇ꯭ꯔ ꯃꯟꯇ꯭ꯔꯗ ꯐꯝꯃꯒ ꯁꯦꯄꯔꯦꯠ ꯄꯤꯒꯗꯕꯅꯦꯅ ꯗꯤꯃꯥꯟ ꯇꯧ ꯂꯩꯔꯦ꯫ ꯑꯩꯈꯣꯏꯅ ꯑꯩꯈꯣꯏ ꯃꯁꯦꯟꯁꯤꯒꯤ ꯀꯃꯥꯏꯅ ꯆꯨꯡꯁꯤꯟꯅꯔꯒ ꯀꯃꯥꯏꯅ ꯂꯩ? ꯁꯤ ꯇꯁꯦꯡꯅ ꯌꯦꯡꯉꯣꯕ, ꯌꯦꯛꯅꯕ ꯑꯃꯃꯝꯅꯗꯤ ꯅꯨꯡꯉꯥꯏꯔꯝꯗꯣꯏꯅꯦꯕ, "ꯋꯥꯎ, ꯑꯩꯈꯣꯏꯒꯤ ꯂꯤꯂꯥꯁꯦ ꯐꯖꯅ ꯄꯥꯡꯊꯣꯛꯑꯦ, ꯐꯖꯅ ꯐꯣꯀꯁ ꯇꯧꯔꯦꯅ" ꯍꯥꯏꯔꯝꯗꯣꯏꯅꯦꯕ꯫ ꯁꯤ ꯀꯔꯤꯒꯤꯅꯣ? ꯑꯩꯈꯣꯏꯅ ꯇꯧꯍꯟꯖꯕꯅꯦꯕ꯫ ꯑꯗꯨꯅ ꯁꯣꯁꯤꯌꯦꯜ ꯃꯦꯗꯤꯌꯥꯁꯦ ꯂꯥꯟꯁꯦ ꯑꯆꯨꯝꯕꯗ ꯆꯪꯁꯤ꯫ ꯑꯗꯨ ꯁꯣꯏꯗꯅ ꯃꯥꯏ ꯄꯥꯛꯀꯅꯤ꯫ ꯉꯁꯤ ꯅꯣꯏꯅ ꯍꯨꯟꯅꯔꯤꯕ, ꯂꯥꯎꯅꯔꯤꯕꯗꯣ ꯁꯦꯟꯇꯔꯗ ꯂꯥꯎ ꯉꯝꯕꯤꯌꯨ, ꯁ꯭ꯇꯦꯠꯇ ꯉꯥꯡꯕ ꯉꯝꯕꯤꯌꯨ, ꯃꯗꯨꯗ ꯑꯩꯈꯣꯏ ꯃꯥꯏ ꯄꯥꯛꯀꯅꯦꯕ꯫ ꯅꯠꯇꯗꯅ ꯇꯣꯝꯕꯅ ꯍꯥꯏꯈ꯭ꯔꯗꯤ ꯆꯥꯎꯕꯅ ꯈꯨꯝꯗ ꯌꯥꯔꯣꯏ, ꯆꯥꯎꯕꯅ ꯍꯥꯏꯈ꯭ꯔꯗꯤ ꯇꯣꯝꯕꯤꯅ ꯈꯨꯝꯗ ꯌꯥꯔꯣꯏꯅ ꯑꯩꯈꯣꯏ ꯃꯁꯦꯟꯗ ꯁꯨꯝ ꯇꯧ ꯂꯩꯌꯦꯕ꯫ ꯀꯔꯤꯒꯤꯅꯣ? ꯀꯔꯤꯒꯤꯅꯣꯕꯗꯣ? ꯉꯁꯤ ꯀꯔꯤꯒꯤꯗꯃꯛꯇ ꯁꯦꯟꯇꯔ ꯆꯩꯕ ꯉꯝꯗ꯭ꯔꯤꯅꯣ? ꯐꯝꯃꯤꯕ MLAꯁꯤꯡ ꯆꯩꯕ ꯉꯝꯗ꯭ꯔꯤꯅꯣ? ꯍꯧꯅꯔꯤꯕ꯭ꯔꯥꯕ ꯃꯣꯏꯅ ꯇꯧꯔꯤ ꯃꯌꯥꯝꯁꯦ? ꯁꯨꯝꯕꯗꯗꯤ ꯉꯥꯡꯅꯗꯦꯕ꯫ ꯑꯁ, ꯀꯩꯅꯣꯝ ꯍꯥꯏꯈ꯭ꯔꯗꯤ ꯈꯨꯝꯍꯧꯗ ꯌꯥꯔꯔꯣꯏꯅ꯫ ꯃꯁꯤ ꯌꯥꯝꯅ, ꯌꯥꯝ, ꯑꯩꯈꯣꯏ ꯇꯁꯦꯡꯅ ꯍꯥꯏꯔꯕꯗ ꯐꯣꯟ ꯑꯃꯒꯤ ꯌꯨꯁꯁꯦ ꯑꯩꯈꯣꯏꯅ ꯌꯥꯝꯅ ꯀꯥꯟꯅꯕꯗ ꯌꯨꯁ ꯇꯧꯗꯔꯦ, ꯀꯥꯟꯅꯗꯕ ꯑꯟꯅꯦꯁꯦꯁꯔꯤꯗ ꯌꯨꯁ ꯇꯧꯔꯦ ꯍꯥꯏꯕꯁꯦ ꯑꯩꯗꯤ ꯍꯥꯏꯅꯤꯡꯉꯤ꯫ ꯑꯗꯨꯅ ꯃꯤꯒꯤ ꯑꯇꯣꯞ ꯑꯇꯣꯞꯄ ꯁ꯭ꯇꯦꯠꯅ ꯌꯦꯡꯉꯝꯕ ꯃꯇꯝꯗ ꯁꯣꯁꯤꯌꯦꯜ ꯃꯦꯗꯤꯌꯥ ꯍꯥꯏꯕꯁꯤꯒꯤ ꯑꯥꯔꯊꯗꯣ ꯈꯪꯅ ꯑꯩꯈꯣꯏ ꯊꯕꯛ ꯇꯧꯕ ꯑꯃ ꯃꯊꯧ ꯇꯥꯏ꯫ ꯍꯧꯖꯤꯛ ꯍꯧꯖꯤꯛ ꯏꯟꯈꯠꯂꯛꯏꯕ ꯌꯨꯠꯁꯤꯡꯗꯅꯦ ꯑꯩꯅ ꯀꯟꯅ ꯍꯥꯏꯁꯦ, ꯑꯩꯈꯣꯏꯒꯤ ꯌꯨꯠ ꯈꯨꯗꯤꯡꯃꯛꯇꯅꯤ ꯍꯧꯖꯤꯛ ꯌꯥꯝ ꯀꯟꯅ ꯐꯥꯁ ꯇꯥꯟꯅꯔꯤꯕ꯫ ꯀꯃꯦꯟꯗꯅ ꯃꯔꯣꯜ ꯑꯃ, ꯑꯃꯗꯅ ꯃꯔꯣꯜ ꯑꯃ꯫ ꯑꯗꯨꯏ ꯄꯣꯠꯇꯨꯅꯅꯦ ꯂꯩꯕꯥꯛꯀꯤꯗꯃꯛꯇ ꯀꯩꯗꯧꯁꯤꯒꯦꯅ ꯀꯣꯛ ꯊꯥꯗꯧ, ꯑꯗꯨꯅ ꯈ꯭ꯋꯥꯏꯗꯩ ꯕꯦꯁ ꯑꯣꯏꯅꯤ꯫ ꯃꯤꯒꯤꯗꯤ ꯀꯅꯥ ꯀꯩꯀꯩ ꯍꯨꯟꯅꯔꯛꯀꯦ? ꯀꯅꯥꯝ ꯍꯨꯟꯅꯗꯦ꯫ ꯐꯒꯦꯔꯥ ꯐꯔꯣꯒꯦꯔꯥ ꯌꯨꯅꯤꯇꯤ ꯑꯗꯨꯝ ꯑꯣꯏꯗꯨꯅꯤ꯫ ꯍꯟꯗꯛ ꯑꯪꯀꯜ ꯃꯨꯏꯕꯥ ꯂꯥꯛꯑꯝꯕ ꯃꯌꯥꯝ ꯌꯨꯅꯤꯇꯤ ꯑꯣꯏꯅ ꯇꯧꯋꯤꯗꯨꯅꯤ꯫ ꯃꯤꯒꯤꯗꯤ ꯌꯦꯡꯉꯣꯕ, ꯑꯩꯈꯣꯏꯗꯤ ꯀꯩꯅꯣ? ꯂꯩꯃꯤꯟꯅꯩꯁꯨ ꯍꯥꯏ, ꯑꯩꯈꯣꯏ ꯅꯤꯉꯣꯜ ꯃꯆꯥ ꯄꯤꯄꯥ ꯃꯆꯥꯅꯦꯁꯨ ꯍꯥꯏꯅꯩ, ꯑꯗꯨꯒ ꯁꯤꯗꯩꯁꯤꯗ ꯀꯔꯤꯅꯣꯕ ꯑꯩꯈꯣꯏꯅ ꯀꯨꯝꯊꯔꯛꯏꯕ ꯀꯣꯡꯁꯦ? ꯀꯔꯤꯅꯣꯕ? ꯁꯤꯅꯦꯕ ꯑꯩꯅ ꯌꯥꯝ ꯀꯟꯅ ꯍꯥꯏꯅꯤꯡꯉꯤꯁꯦ꯫ ꯑꯗꯨꯅ ꯑꯩꯅ ꯍꯥꯏꯖꯒꯗꯕꯗꯤ ꯀꯩꯝꯇ ꯍꯥꯏꯅꯤꯡꯉꯥꯏ ꯂꯩꯇꯦ꯫ ꯃꯅꯤꯄꯨꯔ ꯀꯟꯁꯦ ꯍꯥꯏꯇꯥꯔꯒꯗꯤ ꯃꯅꯤꯄꯨꯔꯒꯤ ꯋꯥꯈꯜ ꯈꯟꯕ, ꯇꯨꯡꯗ ꯌꯦꯠꯄ ꯊꯥꯡꯁꯤꯡꯗꯣ ꯊꯝꯃꯝꯃꯒ ꯃꯅꯤꯄꯨꯔ ꯑꯃꯨꯛꯇꯪꯗꯤ ꯏꯃꯥ ꯂꯩꯕꯥꯛ ꯃꯇꯝꯗꯨꯒꯤ ꯑꯍꯜꯁꯤꯡꯒꯤ ꯍꯤꯁꯇ꯭ꯔꯤ ꯈꯪꯉꯤꯕꯗꯣ ꯃꯗꯨꯒꯤ ꯈꯣꯡ ꯊꯥꯡꯖꯟꯕ ꯑꯃꯁꯨ ꯃꯊꯧ ꯇꯥꯏꯌꯦꯕ꯫ ꯈꯣꯡꯗꯤ ꯊꯥꯡꯖꯟꯗꯅ ꯁꯨꯝ ꯑꯩꯈꯣꯏ ꯃꯁꯦꯟ ꯂꯥꯎꯅ ꯂꯩꯕꯗꯨꯅ ꯀꯥꯟꯅꯔꯣꯏꯕ꯫ ꯂꯩꯕꯥꯛꯇꯤ ꯅꯤꯡꯈꯥꯏꯔꯕꯅꯤ, ꯃꯅꯤꯄꯨꯔ ꯂꯩꯕꯥꯛ ꯅꯤꯡꯈꯥꯏ ꯀꯥꯏꯔꯕꯅꯤꯀꯣ꯫ ꯃꯁꯤ ꯑꯃꯨꯛꯇꯪ ꯀꯟꯃꯤꯟꯅꯁꯤ, ꯃꯁꯤꯗ ꯑꯣꯏꯅ ꯈꯣꯡ ꯊꯥꯡꯖꯟꯁꯤ꯫ ꯍꯤꯁꯇ꯭ꯔꯤ ꯈꯪꯉꯕꯅꯤ, ꯍꯧꯖꯤꯛ ꯒꯨꯒꯜꯗꯁꯨ ꯂꯣꯏ ꯇꯧꯕ ꯌꯥꯔꯦ, ꯈꯪꯉꯦꯗꯅ꯫ ꯑꯗꯨ ꯑꯣꯏꯇꯥꯔꯗꯤ ꯀꯔꯝꯕ ꯋꯦꯗ ꯆꯪꯉꯒ ꯀꯔꯝꯕꯗ ꯃꯅꯤꯄꯨꯔ ꯀꯟꯒꯗꯕꯅꯣ ꯍꯥꯏꯕꯗꯣ ꯑꯗꯣꯂꯣꯝꯗ ꯀꯣ, ꯑꯩ ꯐꯨꯔꯨꯞꯇ ꯆꯠꯀꯨꯝꯁꯤ, ꯑꯩ ꯐꯨꯔꯨꯞꯇ ꯀꯨꯝꯊꯒꯨꯝꯁꯤ ꯍꯥꯏꯕ ꯄꯣꯠꯁꯦ ꯍꯥꯏꯖꯔꯒ ꯂꯣꯏꯁꯤꯜꯂꯒꯦ꯫